ꯍꯤꯌꯥꯡꯒꯩꯒꯤ ꯅꯣꯡꯃ ꯄꯥꯟꯕ ꯊꯥꯡꯖ ꯅꯨꯃꯤꯠꯇ ꯀꯛꯆꯤꯡ ꯈꯨꯅꯧꯗ ꯂꯩꯕ UNLF MPA ꯊꯥꯡꯖꯤꯡ ꯕꯇꯥꯂꯤꯌꯟꯗ ꯏꯔꯝꯗꯝ ꯏ-ꯄꯥꯎ, ꯁꯥꯌꯣꯟ ꯍꯣꯁꯄꯤꯇꯥꯜ ꯅꯝꯕꯣꯜ ꯑꯃꯗꯤ ꯁꯤꯖ ꯆꯥꯛꯈꯨꯝꯒ ꯄꯨꯟꯅ ꯈꯨꯠꯁꯝꯅꯗꯨꯅ MPAꯒꯤ ꯅꯤꯉꯣꯜꯁꯤꯡꯕꯨ ꯆꯥꯛꯀꯧꯕꯒꯤ ꯊꯧꯔꯝ, ꯅꯤꯉꯣꯜꯁꯤꯡꯗ ꯈꯨꯗꯣꯜ ꯇꯝꯖꯕ ꯅꯤꯉꯣꯜ ꯆꯥꯛꯀꯧꯕ ꯍꯥꯏꯅ ꯃꯤꯡꯊꯣꯟꯕ ꯊꯧꯔꯝ ꯑꯃ ꯄꯥꯡꯊꯣꯛꯈ꯭ꯔꯦ꯫ ꯊꯧꯔꯝ ꯑꯗꯨꯗ ꯐꯦꯗꯔꯦꯁꯟ ꯑꯣꯐ ꯁꯤꯚꯤꯜ ꯁꯣꯁꯥꯏꯇꯤꯒꯤ ꯄ꯭ꯔꯁꯤꯗꯦꯟꯠ Th ꯃꯅꯤꯍꯥꯔ, UNLF ꯀꯛꯆꯤꯡ ꯈꯨꯅꯧ ꯕ꯭ꯔꯤꯒꯦꯗ 2 GHQꯒꯤ ꯀꯃꯥꯟꯗꯤꯡ ꯑꯣꯐꯤꯁꯔ ꯑꯌꯧꯕ, ꯊꯥꯡꯖꯤꯡ ꯕꯇꯥꯂꯤꯌꯟꯒꯤ ꯀꯃꯥꯟꯗꯔ ꯁꯝꯁꯥꯡ, ꯅꯤꯉꯣꯜ ꯃꯆꯥ ꯕ꯭ꯔꯤꯒꯦꯗ ꯀꯃꯥꯟꯗꯔ ꯐꯨꯟꯗ꯭ꯔꯩꯃꯌꯨꯝ ꯑꯕꯗꯨꯜꯂꯥ ꯑꯃꯗꯤ UNLF MPA training ꯁꯦꯟꯇꯔꯒꯤ ꯁꯦꯀꯦꯟ ꯂꯤꯎꯇꯦꯅꯦꯟꯠ ꯅꯣꯡꯗꯣꯜ ꯉꯥꯟꯕꯅ ꯃꯌꯥꯏ ꯇꯥꯡꯕꯜ ꯂꯦꯡꯁꯤꯟꯈꯤ꯫ ꯑꯅꯤꯔꯛꯁꯨꯕ ꯑꯣꯏꯅ ꯏꯔꯝꯗꯝ ꯏ-ꯄꯥꯎꯅ ꯁꯤꯟꯖꯕ ꯊꯧꯔꯝ ꯑꯗꯨꯒ ꯃꯔꯤ ꯂꯩꯅꯅ MPAꯒꯤ ꯅꯤꯉꯣꯜꯁꯤꯡꯕꯨ ꯃꯁꯥ ꯃꯎ ꯐꯅ ꯅꯥꯗ ꯌꯦꯛꯇꯅ ꯂꯩꯅꯕꯒꯤꯗꯃꯛ ꯁꯥꯌꯣꯟ ꯍꯣꯁꯄꯤꯇꯥꯜꯒꯤ ꯇꯤꯝꯅ ꯍꯦꯜꯊ ꯆꯦꯛꯑꯞꯁꯨ ꯇꯧꯈꯤ ꯍꯥꯏꯔꯤ꯫ ꯂꯣꯏꯅꯅ ꯅꯤꯉꯣꯜ ꯑꯃꯗꯤ ꯄꯤꯕꯥꯁꯤꯡ ꯄꯨꯟꯅ ꯆꯥꯛꯂꯦꯟ ꯆꯥꯃꯤꯟꯅꯔꯕ ꯃꯇꯨꯡꯗ ꯏꯔꯝꯗꯝ ꯏ-ꯄꯥꯎꯒꯤ ꯃꯥꯏꯀꯩꯗꯒꯤ ꯑꯆꯝꯕ ꯈꯨꯗꯣꯜꯁꯤꯡ MPAꯒꯤ ꯅꯤꯉꯣꯜꯁꯤꯡꯗ ꯇꯝꯈꯤ ꯍꯥꯏꯔꯤ꯫